ꯏꯃꯦꯖ ꯄꯥꯎꯗꯝ ꯌꯦꯡꯕꯤꯔꯤꯕ ꯈ꯭ꯋꯥꯏ ꯀꯤꯕꯤꯛꯄꯨ ꯎꯇꯝ ꯀꯨꯃꯥꯔ ꯅꯥꯎꯔꯦꯝꯅ ꯇꯔꯥꯝꯅ ꯑꯣꯛꯆꯕ ꯂꯣꯏꯅꯅ ꯉꯁꯤꯒꯤ ꯃꯔꯨꯑꯣꯏꯕ ꯄꯥꯎ ꯄꯤꯖꯔꯤ꯫ 77ꯁꯨꯕ ꯍꯤꯔꯣꯁꯤꯃꯥ ꯗꯦ 2022 ꯊꯧꯔꯝ ꯄꯥꯡꯊꯣꯛꯈ꯭ꯔꯦ꯫ KSH ꯅꯤꯔꯖꯅ ꯁꯦꯅꯤꯌꯔ ꯃꯤꯁꯇꯔ ꯀꯛꯆꯤꯡ ꯑꯃꯁꯨꯡ Y ꯖꯨꯄꯤꯇꯔꯅ ꯖꯨꯅꯤꯌꯔ ꯃꯤꯁꯇꯔ ꯀꯛꯆꯤꯡꯒꯤ ꯇꯥꯏꯇꯜ ꯂꯧꯈ꯭ꯔꯦ꯫ Sensitization Program on Palliative Care Service in Manipur ꯍꯥꯏꯕ ꯊꯧꯔꯝ ꯑꯃ ꯄꯥꯡꯊꯣꯛꯈ꯭ꯔꯦ꯫ ꯂꯣꯏꯅꯅ ꯎꯠꯇꯔ ꯄ꯭ꯔꯗꯦꯁꯇ ꯇꯦꯇꯨ ꯌꯦꯛꯂꯨꯕ ꯃꯤꯑꯣꯏ ꯑꯅꯤ HIV positive ꯑꯣꯏꯕ ꯊꯦꯡꯅꯈ꯭ꯔꯦ꯫ ꯍꯧꯖꯤꯛ ꯃꯄꯨꯡ ꯑꯣꯏꯕ ꯄꯥꯎ ꯂꯧꯕꯤꯔꯁꯤ꯫ ꯏꯪ ꯀꯨꯝꯖꯥ 1945ꯒꯤ ꯑꯥꯒꯁ 6ꯇ ꯖꯄꯥꯟꯒꯤ ꯍꯤꯔꯣꯁꯤꯃꯥꯗ ꯑꯦꯇꯣꯝ ꯕꯣꯝ ꯊꯥꯗꯗꯨꯅ ꯃꯤꯑꯣꯏꯕꯅ ꯃꯤꯑꯣꯏꯕꯒꯤ ꯃꯊꯛꯇ ꯑꯣꯠꯄꯒꯤ ꯊꯧꯗꯣꯛ ꯑꯗꯨꯗ ꯂꯩꯈꯤꯗ꯭ꯔꯕꯁꯤꯡ ꯑꯃꯗꯤ ꯑꯃꯥꯡ ꯑꯇꯥ ꯊꯣꯛꯈꯤꯕ ꯑꯗꯨ ꯅꯤꯡꯁꯤꯡꯕ ꯑꯣꯏꯅ The Indo-Japan Friendship Association Manipur ꯑꯃꯗꯤ The Mayor for Peace Hiroshima Japan Imphal ꯆꯦꯞꯇꯔꯅ ꯁꯤꯟꯗꯨꯅ 77ꯁꯨꯕ ꯍꯤꯔꯣꯁꯤꯃꯥ ꯗꯦ 2022 ꯊꯧꯔꯝ ꯄꯥꯡꯊꯣꯛꯈ꯭ꯔꯦ꯫ ꯃꯦꯖꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯊꯧꯔꯝ ꯑꯗꯨꯗ ꯃꯍꯨꯠ ꯃꯤꯅꯤꯁꯇꯔ ꯌꯨꯝꯅꯥꯝ ꯈꯦꯝꯆꯥꯟ, ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯆꯤꯐ ꯃꯦꯌꯔ L Lokeshwar ꯑꯃꯗꯤ ꯏꯟꯗꯣ ꯖꯄꯥꯟ ꯐ꯭ꯔꯦꯟꯗꯁꯤꯞ ꯃꯅꯤꯄꯨꯔꯒꯤ ꯄ꯭ꯔꯦꯁꯤꯗꯦꯟꯠ PH ꯅꯟꯗꯀꯨꯃꯥꯔꯅ ꯗꯥꯏꯁ ꯃꯦꯝꯕꯔꯁꯤꯡ ꯑꯣꯏꯅ ꯁꯔꯨꯛ ꯌꯥꯈꯤ꯫ ꯊꯧꯔꯝ ꯑꯗꯨꯒꯤ ꯁꯔꯨꯛ ꯑꯃ ꯑꯣꯏꯅ ꯄꯤꯁ ꯑꯦꯛꯖꯤꯕꯤꯁꯟ ꯄꯥꯡꯊꯣꯛꯈꯤꯕꯒ ꯂꯣꯏꯅꯅ ꯍꯤꯔꯣꯁꯤꯃꯥꯒꯤ ꯃꯦꯌꯔ ꯃꯠꯁꯨ ꯀꯥꯖꯨꯃꯤꯅ ꯊꯥꯔꯛꯄ ꯄꯤꯁ ꯗꯤꯀ꯭ꯂꯦꯔꯦꯁꯟꯁꯨ ꯄꯥꯊꯣꯛꯈꯤ꯫ ꯑꯉꯥꯡꯁꯤꯡꯒꯤ ꯑꯥꯔꯠ ꯀꯝꯄꯤꯇꯤꯁꯟꯒꯤ ꯃꯅꯥ ꯃꯊꯨꯝꯁꯨ ꯌꯦꯟꯊꯣꯛꯈꯤ꯫ ꯊꯧꯔꯝ ꯑꯗꯨꯒꯤ ꯃꯇꯥꯡꯗ ꯋꯥ ꯉꯥꯡꯂꯗꯨꯅ ꯃꯍꯨꯠ ꯃꯤꯅꯤꯁꯇꯔ Y ꯈꯦꯝꯆꯥꯟꯅ ꯍꯥꯏ, ꯂꯩꯕꯥꯛ ꯑꯃꯒꯤ ꯑꯋꯥꯕꯗ ꯂꯩꯕꯥꯛ ꯑꯃꯅ ꯃꯇꯦꯡ ꯄꯥꯡꯕ ꯍꯥꯏꯕꯁꯤ ꯃꯤꯑꯣꯏꯕꯒꯤ ꯆꯠꯅꯕꯤꯅꯤ꯫ ꯑꯩꯈꯣꯏ ꯃꯤꯑꯣꯏꯕꯁꯤꯡꯒꯤ ꯃꯔꯛꯇ ꯂꯩꯅꯔꯤꯕ ꯃꯔꯤ ꯑꯁꯤ ꯊꯥꯗꯠꯄ ꯉꯝꯂꯣꯏ꯫ ꯖꯄꯥꯟꯅ ꯃꯅꯤꯄꯨꯔꯤꯁꯤꯡꯕꯨ ꯅꯨꯡꯁꯤꯕ ꯑꯃꯗꯤ ꯃꯅꯤꯄꯨꯔꯤꯁꯤꯡꯅ ꯖꯄꯥꯅꯤꯁꯁꯤꯡꯕꯨ ꯅꯨꯡꯁꯤꯕ ꯑꯁꯤ ꯉꯁꯤꯒꯤ ꯊꯧꯔꯝ ꯑꯁꯤꯅꯁꯨ ꯎꯠꯂꯤ꯫ ꯑꯁꯤꯒꯨꯝꯕ ꯃꯤꯑꯣꯏꯕ ꯑꯣꯠꯄ ꯑꯗꯨꯒꯨꯝꯕ ꯊꯕꯛ ꯑꯁꯤ ꯑꯃꯨꯛ ꯍꯟꯅ, ꯊꯧꯗꯣꯛ ꯑꯗꯨ ꯑꯃꯨꯛ ꯍꯟꯅ ꯍꯜꯂꯛꯇꯕ ꯑꯣꯏꯔꯁꯅꯨ ꯍꯥꯏꯅꯁꯨ ꯃꯥꯅ ꯃꯈꯥ ꯇꯥꯅ ꯍꯥꯏꯈꯤ꯫ ꯑꯦꯇꯣꯝ ꯕꯣꯝ ꯊꯥꯗꯔꯕ ꯃꯇꯨꯡꯗ ꯖꯄꯥꯟꯅ ꯆꯥꯎꯈꯠꯂꯛꯂꯤꯕ ꯑꯁꯤ ꯂꯝꯗꯝ ꯑꯗꯨꯒꯤ ꯃꯤꯌꯥꯝꯒꯤ ꯃꯔꯩꯕꯥꯛ ꯅꯤꯡꯕ ꯑꯃꯗꯤ ꯃꯖꯥꯇꯤꯕꯨ ꯅꯨꯡꯁꯤꯕꯒ ꯂꯣꯏꯅꯅ ꯍꯣꯠꯅꯕ ꯀꯟꯕꯒꯤ ꯃꯄꯥꯟꯅꯤ ꯍꯥꯏꯅꯁꯨ ꯃꯤꯅꯤꯁꯇꯔꯅ ꯃꯈꯥ ꯇꯥꯅ ꯐꯣꯡꯗꯣꯛꯈꯤ꯫ ꯑꯩꯈꯣꯏ ꯏꯔꯝꯗꯝ ꯃꯅꯤꯄꯨꯔꯁꯤꯗꯤ ꯄꯩꯁꯥ ꯍꯦꯛ ꯄꯤꯗꯒꯤ ꯚꯣꯠ ꯊꯥꯗꯣꯛꯄ ꯌꯥꯗꯦ꯫ ꯑꯩ ꯕꯦꯁꯤꯛ ꯂꯩꯕꯥꯛ ꯁꯦꯝꯗꯣꯛꯁꯤ ꯍꯥꯏꯕ ꯇꯥꯔꯒꯗꯤ ꯄꯣꯂꯤꯇꯤꯁꯤꯌꯟ ꯃꯇꯣꯝꯇ ꯌꯥꯔꯣꯏ꯫ ꯚꯣꯠ ꯀꯥꯅꯤꯡꯕꯅꯤꯅ ꯄꯨꯡꯇꯧ ꯇꯧꯔꯛꯀꯅꯤ ꯑꯩꯈꯣꯏꯗꯤ꯫ That's the different thing. ꯑꯗꯨꯕꯨ ꯆꯥꯎꯈꯠꯄ ꯂꯩꯕꯥꯛ ꯑꯃ ꯄꯨꯔꯛꯁꯤ ꯍꯥꯏꯇꯥꯔꯒꯗꯤ we are equally responsible. Citizen ꯃꯌꯥꯝ ꯄꯨꯟꯅ ꯚꯣꯠ ꯂꯦꯞꯄꯤꯕ ꯅꯨꯄꯥꯗꯨꯁꯨ ꯑꯐꯕ, ꯁꯤꯇꯤꯖꯟꯁꯨ ꯑꯐꯕ ꯑꯣꯏꯔꯒꯗꯤ ꯖꯄꯥꯟ ꯑꯗꯨꯃꯥꯏꯅ ꯆꯥꯎꯈꯠꯂꯣꯏꯗꯕ ꯃꯔꯝ ꯀꯔꯤ ꯂꯩꯒꯦ ꯁꯤꯅꯤ ꯊꯝꯖꯔꯤꯁꯤ꯫ ꯃꯅꯤꯄꯨꯔ ꯄꯨꯂꯤꯁꯅ ꯐꯥꯖꯤꯟꯈ꯭ꯔꯕ ꯑꯣꯜ ꯇ꯭ꯔꯥꯏꯕꯦꯜ ꯁ꯭ꯇꯨꯗꯦꯟꯠꯁ ꯌꯨꯅꯤꯌꯟ, ꯑꯠꯁꯨꯝꯒꯤ ꯊꯧꯃꯤꯁꯤꯡ ꯑꯊꯨꯕ ꯃꯇꯝꯗ ꯊꯥꯗꯣꯔꯛꯀꯗꯕꯅꯤ ꯍꯥꯏꯕ ꯗꯥꯕꯤ ꯇꯧꯔꯗꯨꯅ ꯑꯠꯁꯨꯝꯒꯤ ꯃꯦꯝꯕꯔꯁꯤꯡꯅ ꯆꯠꯊꯈꯤꯕ ꯈꯣꯡꯖꯪ ꯃꯅꯤꯄꯨꯔ ꯄꯨꯂꯤꯁꯅ ꯀꯟꯇ꯭ꯔꯣꯜ ꯇꯧꯅꯕ ꯍꯣꯠꯅꯔꯨꯕꯗ ꯃꯍꯩꯔꯣꯏꯁꯤꯡꯅ ꯄꯨꯂꯤꯁꯇ ꯅꯨꯡꯅ ꯊꯣꯝꯖꯤꯜꯂꯛꯄꯗꯒꯤ ꯇꯤꯌꯔ ꯒ꯭ꯌꯥꯁ ꯁꯦꯜꯁꯤꯡ ꯀꯌꯥꯃꯨꯛ ꯀꯥꯞꯇꯨꯅ ꯃꯍꯩꯔꯣꯏꯁꯤꯡ ꯇꯟꯈꯥꯏꯈ꯭ꯔꯦ꯫ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅꯗꯤ ꯉꯔꯥꯡ ꯂꯣꯏꯁꯤꯟꯈꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯅꯣꯡꯖꯨ ꯃꯤꯐꯝꯗ ꯑꯣꯇꯣꯅꯣꯃꯁ ꯗꯤꯁꯇ꯭ꯔꯤꯛ ꯀꯥꯎꯟꯁꯤꯜ ꯕꯤꯜ 2021 ꯄꯨꯊꯣꯛꯇ꯭ꯔꯕꯗꯤ ꯇꯣꯇꯦꯜ ꯁꯠꯗꯥꯎꯟꯒꯤ ꯈꯣꯡꯖꯪ ꯆꯪꯁꯤꯜꯂꯒꯅꯤ ꯍꯥꯏꯅ ꯂꯥꯎꯊꯣꯛꯂꯨꯕ ꯑꯠꯁꯨꯝꯒꯤ ꯊꯧꯃꯤꯁꯤꯡ ꯃꯅꯤꯄꯨꯔ ꯄꯨꯂꯤꯁꯅ ꯐꯥꯖꯤꯟꯈꯤꯕ ꯊꯧꯑꯣꯡ ꯑꯗꯨ ꯌꯥꯅꯤꯡꯗꯕ ꯐꯣꯡꯗꯣꯛꯇꯨꯅ ꯇ꯭ꯔꯥꯏꯕꯦꯜ ꯃꯍꯩꯔꯣꯏꯁꯤꯡꯅ ꯉꯁꯤ ꯑꯌꯨꯛ ꯈꯣꯡꯆꯠ ꯑꯃ ꯏꯝꯐꯥꯜꯒꯤ ꯃꯅꯨꯡꯗ ꯆꯠꯅꯕ ꯍꯣꯠꯅꯔꯛꯈꯤ꯫ ꯑꯣꯜ ꯀꯣꯂꯦꯖ ꯇ꯭ꯔꯥꯏꯕꯦꯜ ꯁ꯭ꯇꯨꯗꯦꯟꯠꯁ ꯌꯨꯅꯤꯌꯟꯅ ꯊꯣꯛꯄ ꯅꯣꯇꯤꯁ ꯑꯃꯒꯤ ꯃꯇꯨꯡ ꯏꯟꯅ ꯏꯝꯐꯥꯜꯗ ꯂꯩꯔꯒ ꯃꯍꯩ ꯇꯝꯂꯤꯕ ꯇ꯭ꯔꯥꯏꯕꯦꯜ ꯃꯍꯩꯔꯣꯏ 200ꯔꯣꯝ ꯉꯁꯤ ꯑꯌꯨꯛ ꯆꯤꯡꯃꯩꯔꯣꯡ ꯈꯣꯡꯅꯥꯡ ꯑꯅꯤ ꯀꯥꯔꯛꯇ ꯂꯩꯕ ꯑꯥꯗꯤꯝ ꯖꯥꯇꯤꯒꯤ ꯕꯥꯁꯀꯦꯠꯕꯣꯜ ꯁꯥꯟꯅꯐꯝꯗ ꯂꯥꯛꯇꯨꯅ ꯄꯨꯟꯕ ꯍꯧꯈꯤ꯫ ꯂꯣꯏꯅꯅ ꯑꯌꯨꯛ ꯄꯨꯡ 9:30ꯔꯣꯝ ꯇꯥꯕ ꯃꯇꯝꯗ ꯃꯥꯎ ꯏꯝꯐꯥꯜ ꯃꯥꯔꯀꯦꯠ ꯁꯦꯠꯇꯒꯤ ꯃꯍꯩꯔꯣꯏꯁꯤꯡ ꯑꯗꯨꯅ ꯈꯣꯡꯆꯠ ꯆꯠꯅꯕ ꯍꯣꯠꯅꯔꯛꯄꯗ ꯏꯝꯐꯥꯜ ꯋꯦꯁ ꯗꯤꯁꯇ꯭ꯔꯤꯛ ꯄꯨꯂꯤꯁ ꯑꯃꯗꯤ ꯀꯃꯥꯟꯗꯣ ꯇꯤꯝ ꯑꯃꯅ ꯊꯤꯡꯅꯕ ꯍꯣꯠꯅꯈꯤ꯫ ꯑꯊꯤꯡꯕ ꯑꯗꯨꯅ ꯃꯔꯝ ꯑꯣꯏꯔꯒ ꯄꯨꯂꯤꯁ ꯑꯃꯁꯨꯡ ꯃꯍꯩꯔꯣꯏ ꯑꯅꯤꯒꯤ ꯃꯔꯛꯇ ꯑꯋꯥꯏ ꯑꯈꯨꯝ ꯇꯧꯅꯔꯕ ꯃꯇꯨꯡꯗ ꯃꯨꯛꯅꯕꯗꯨ ꯊꯣꯛꯈꯤ꯫ ꯄꯨꯂꯤꯁꯅ ꯃꯍꯩꯔꯣꯏꯁꯤꯡ ꯑꯗꯨ ꯇꯟꯈꯥꯏꯅꯕ ꯍꯣꯠꯅꯔꯨꯕꯗꯒꯤ ꯃꯍꯩꯔꯣꯏꯁꯤꯡ ꯑꯗꯨꯅ ꯄꯨꯂꯤꯁ ꯇꯝꯅ ꯅꯨꯡ ꯊꯣꯝꯕ ꯍꯧꯔꯛꯈꯤ꯫ ꯏꯔꯥꯡ ꯑꯗꯨ ꯂꯥꯛꯁꯤꯟꯅꯕ ꯄꯨꯂꯤꯁꯅ ꯇꯤꯌꯔ ꯒ꯭ꯌꯥꯁ ꯁꯦꯜ ꯀꯌꯥꯃꯔꯨꯝ ꯀꯥꯞꯈꯤ꯫ ꯃꯗꯨꯗꯒꯤ ꯃꯍꯩꯔꯣꯏꯁꯤꯡ ꯑꯗꯨ ꯁꯝꯖꯤꯛ ꯈꯥꯏꯅ ꯆꯦꯟꯅꯈꯤ꯫ All Manipur Body Builders Association, ꯑꯝꯕꯥꯒꯤ ꯂꯝꯖꯤꯡ ꯃꯈꯥꯗ ꯀꯛꯆꯤꯡ ꯗꯤꯁꯇ꯭ꯔꯤꯛ ꯕꯣꯗꯤ ꯕꯤꯜꯗꯔꯁ ꯑꯦꯁꯣꯁꯤꯌꯦꯁꯟ, ꯀꯠꯕꯥꯅ ꯁꯤꯟꯗꯨꯅ ꯑꯅꯤꯔꯛꯁꯨꯕ Mister Kakching District Body Building and Fitness Competition 2022 ꯉꯁꯤ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯒꯤ ꯃꯤꯄꯨꯟꯁꯪꯗ ꯄꯥꯡꯊꯣꯛꯈ꯭ꯔꯦ꯫ ꯁꯦꯅꯤꯌꯔ ꯑꯣꯄꯟ ꯀꯦꯇꯦꯒꯣꯔꯤꯗ KSH ꯅꯤꯔꯖ ꯃꯁꯜ ꯐꯦꯛꯇꯔꯤꯅ ꯁꯦꯅꯤꯌꯔ ꯃꯤꯁꯇꯔ ꯀꯛꯆꯤꯡ, N ꯔꯣꯃꯥꯔꯠ ꯁꯉꯥꯏ ꯐꯤꯠꯅꯦꯁ ꯁꯦꯟꯇꯔꯅ ꯐꯥꯔꯁ ꯔꯅꯔꯁ ꯑꯞ ꯑꯃꯁꯨꯡ KH ꯁꯪꯒꯤꯠ ꯃꯤꯇꯩ DJ gym and fitness ꯁꯦꯟꯇꯔꯅ ꯁꯦꯀꯦꯟ ꯔꯅꯔꯁ ꯑꯞ ꯇꯥꯈ꯭ꯔꯦ꯫ ꯖꯨꯅꯤꯌꯔ ꯑꯣꯄꯟ ꯀꯦꯇꯦꯒꯣꯔꯤꯗ Y Jupiter muscle ꯐꯦꯛꯇꯔꯤꯅ junior mister Kakching, M ꯑꯣꯂꯦꯟꯖꯤꯠ iron gym ꯀꯛꯆꯤꯡꯅ first runners up ꯑꯃꯁꯨꯡ ꯁꯆꯤꯗꯥꯅꯟꯗ ꯂꯩꯃꯄꯣꯛꯐꯝ ꯁꯦꯗꯣ ꯖꯤꯝ ꯍꯤꯌꯥꯡꯂꯝꯅ ꯁꯦꯀꯦꯟ ꯔꯅꯔꯁ ꯑꯞ ꯇꯥꯈꯤ꯫ ꯃꯦꯟꯁ ꯐꯤꯠꯅꯦꯁ ꯐꯤꯖꯤꯛ ꯑꯣꯄꯟ ꯀꯦꯇꯦꯒꯣꯔꯤꯗ N Freddy DJ gym and fitness ꯁꯦꯟꯇꯔꯅ ꯃꯦꯟꯁ fitness ꯐꯤꯖꯤꯛ, N ꯄꯔꯁ ꯁꯉꯥꯏ ꯐꯤꯠꯅꯦꯁ ꯁꯦꯟꯇꯔꯅ ꯐꯥꯔꯁ ꯔꯅꯔꯁ ꯑꯞ ꯑꯃꯁꯨꯡ M ꯑꯣꯂꯦꯟꯖꯤꯠ ꯑꯥꯏꯔꯟ ꯖꯤꯝꯅ ꯁꯦꯀꯦꯟ ꯔꯅꯔꯁ ꯑꯞ ꯇꯥꯈꯤ꯫ ꯉꯁꯤ ꯄꯥꯡꯊꯣꯛꯈꯤꯕ ꯆꯥꯡꯗꯝꯅꯕ ꯑꯗꯨꯗ KSH ꯒꯨꯅꯥꯙꯔ ꯄ꯭ꯔꯁꯤꯗꯦꯟꯠ ꯀꯠꯕꯥ, N Ratan president ꯑꯝꯕꯥ ꯑꯃꯁꯨꯡ IBBFꯀꯤ ꯑꯣꯔꯒꯅꯥꯏꯖꯦꯁꯟ ꯁꯦꯀ꯭ꯔꯦꯇꯔꯤ ꯑꯅꯤꯅ ꯊꯧꯔꯝ ꯃꯄꯨꯁꯤꯡ, ꯅꯣꯡꯃꯥꯏꯊꯦꯝ ꯅꯤꯃꯥꯏ ꯍꯥꯟꯅ ꯃꯅꯤꯄꯨꯔ ꯂꯩꯉꯥꯛꯇ ꯃꯤꯅꯤꯁꯇꯔ ꯑꯣꯏꯔꯝꯕ, ꯍꯧꯖꯤꯛꯅ ꯁꯦꯅꯤꯌꯔ ꯁꯤꯇꯤꯖꯦꯟ ꯐꯣꯔꯝ ꯀꯛꯆꯤꯡꯒꯤ ꯄ꯭ꯔꯁꯤꯗꯦꯟꯠ ꯑꯣꯏꯔꯤꯕꯅ ꯑꯊꯣꯏꯕ ꯃꯤꯊꯨꯡ ꯑꯃꯁꯨꯡ K Ranjit MLA ꯁꯨꯒꯅꯨ AC, doctor Y Radheshyam MLA Hiyanglam AC ꯑꯃꯗꯤ ꯃꯌꯥꯡꯂꯝꯕꯝ ꯔꯥꯃꯦꯁꯣꯔ MLA ꯀꯛꯆꯤꯡ AC ꯑꯍꯨꯝꯅ ꯑꯈꯟꯅꯕ ꯃꯤꯊꯨꯡꯁꯤꯡ ꯑꯣꯏꯅ ꯁꯔꯨꯛ ꯌꯥꯈꯤ꯫ ꯑꯖꯥꯗꯤ ꯀꯥ ꯑꯃ꯭ꯔꯤꯠ ꯃꯍꯣꯠꯁꯕꯀꯤ ꯄꯔꯤꯡ ꯅꯥꯏꯅ ꯆꯠꯊꯔꯛꯄ ꯊꯧꯔꯝꯒꯤ ꯃꯅꯨꯡ ꯆꯟꯅ ꯉꯁꯤ Directorate of University and Higher Educationꯅ patriotic ꯑꯃꯗꯤ ꯏꯟꯗꯤꯄꯦꯟꯗꯦꯟꯁ ꯗꯦ ꯁꯦꯂꯦꯕ꯭ꯔꯦꯁꯟꯒ ꯃꯔꯤ ꯂꯩꯅꯅ ꯕꯤꯔ ꯃꯪꯒꯜ ꯀꯣꯂꯦꯖ ꯁꯑꯣꯝꯕꯨꯡꯗ State Level Best Physique Competition Boys and Girlsꯀꯤ physique competition ꯑꯃ ꯄꯥꯡꯊꯣꯛꯈ꯭ꯔꯦ꯫ ꯉꯁꯤꯒꯤ ꯊꯧꯔꯝ ꯑꯗꯨꯗ ꯂꯝꯂꯥꯏ ꯑꯦꯁꯦꯝꯕ꯭ꯂꯤ ꯀꯟꯁꯇꯤꯇ꯭ꯋꯦꯟꯁꯤꯒꯤ MLA ꯑꯣꯏꯕꯇ ꯅꯠꯇꯅ Handloom and Handicraft Development Corporation Limitedꯀꯤ ꯆꯦꯌꯔꯃꯦꯟꯁꯨ ꯑꯣꯏꯔꯤꯕ KH Ibomcha ꯁꯤꯡꯍꯅ chief gas, doctor A ꯁꯨꯔꯦꯟꯖꯤꯠ ꯁꯤꯡ, ꯄ꯭ꯔꯤꯟꯁꯤꯄꯥꯜ ꯕꯤꯔ ꯃꯪꯒꯜ ꯀꯣꯂꯦꯖ ꯁꯑꯣꯝꯕꯨꯡꯅ ꯊꯧꯔꯝ ꯃꯄꯨ, ꯊꯧꯔꯝꯒꯤ ꯄ꯭ꯔꯁꯤꯗꯦꯟꯠ ꯑꯃꯗꯤ Directorate of University and Higher Educationꯒꯤ joint director T Ojit ꯁꯤꯡꯅ ꯒꯦꯁ ꯑꯣꯐ ꯑꯣꯅꯔ ꯑꯣꯏꯅ ꯁꯔꯨꯛ ꯌꯥꯈꯤ꯫ State Level Best Physique Competition Boys and Girlsꯀꯤ physique ꯀꯝꯄꯤꯇꯤꯁꯟꯗ ꯄꯨꯟꯅ ꯄꯥꯔꯇꯤꯁꯤꯄꯦꯠ 16ꯅ ꯁꯔꯨꯛ ꯌꯥꯈꯤ꯫ ꯅꯨꯄꯤꯒꯤ ꯀꯥꯡꯂꯨꯞꯇ ꯏꯉꯨꯗꯝ ꯀꯕꯤꯇꯥ ꯗꯦꯕꯤ, ꯕꯤꯔ ꯃꯪꯒꯜ ꯀꯣꯂꯦꯖ, ꯊꯤꯡꯔꯩꯆꯣꯡ ꯃꯀꯥꯟ, ꯄꯦꯇꯤꯒ꯭ꯔꯨ ꯀꯣꯂꯦꯖ ꯑꯃꯗꯤ ꯉꯥꯏꯔꯨꯃꯤ ꯍꯤꯁꯨꯡꯅꯥꯎ, ꯄꯦꯇꯤꯒ꯭ꯔꯨ ꯀꯣꯂꯦꯖꯅ ꯐꯥꯔꯁ, ꯁꯦꯀꯦꯟ ꯑꯃꯗꯤ ꯊꯥꯔꯠ ꯄꯣꯖꯤꯁꯟ ꯑꯣꯏꯈꯤ꯫ ꯑꯗꯨꯒ ꯅꯨꯄꯥꯒꯤ ꯀꯥꯡꯂꯨꯞꯇꯅ ꯊꯣꯛꯆꯣꯝ ꯌꯥꯏꯁꯅꯥ ꯃꯩꯇꯩ ꯁ꯭ꯇꯦꯟꯗꯔꯠ ꯀꯣꯂꯦꯖ, ꯆꯥꯟꯗꯝ ꯑꯔꯨꯟ ꯃꯩꯇꯩ ꯕꯤꯔꯝꯒꯟ ꯀꯣꯂꯦꯖ ꯑꯃꯗꯤ ꯅꯣꯡꯊꯣꯡꯕꯝ ꯅꯣꯡꯁꯤꯁ ꯉꯥꯟꯕ ꯏꯝꯐꯥꯜ ꯀꯣꯂꯦꯖꯅ ꯃꯊꯪꯁꯤꯠꯅ ꯐꯥꯔꯁ, ꯁꯦꯀꯦꯟ ꯑꯃꯗꯤ ꯊꯥꯔꯠ ꯄꯣꯖꯤꯁꯟ ꯇꯥꯈꯤ꯫ ꯉꯁꯤꯒꯤ state level best physique competition ꯑꯁꯤ All Manipur Body Builder Association, ꯑꯝꯕꯥꯅ conduct ꯇꯧꯈꯤ꯫ ꯂꯥꯛꯂꯤꯕ ꯑꯥꯒꯁꯀꯤ 13 ꯑꯃꯁꯨꯡ 15ꯗ ꯄꯥꯡꯊꯣꯛꯀꯗꯧꯔꯤꯕ ꯄꯦꯇ꯭ꯔꯤꯌꯣꯠꯁ ꯗꯦ ꯑꯃꯁꯨꯡ ꯏꯟꯗꯤꯄꯦꯟꯗꯦꯟꯁ ꯗꯦꯒꯤ ꯃꯥꯡꯑꯣꯏꯅꯅ ꯉꯁꯤ ꯗꯤꯄꯨꯇꯤ ꯀꯃꯤꯁꯅꯔ ꯊꯧꯕꯥꯜ ꯑꯍꯟꯊꯦꯝ ꯁꯨꯕꯥꯁꯅ ꯂꯨꯆꯤꯡꯗꯨꯅ ꯊꯧꯕꯥꯜ DC ꯀꯝꯄ꯭ꯂꯦꯛꯁꯇ ꯂꯝꯇꯨ ꯁꯦꯡꯕꯒꯤ ꯊꯧꯔꯝ ꯑꯃ ꯄꯥꯡꯊꯣꯛꯈ꯭ꯔꯦ꯫ ꯂꯝꯇꯨ ꯁꯦꯡꯕ ꯑꯗꯨꯗ ꯁꯔꯨꯛ ꯌꯥꯗꯨꯅ ꯗꯤꯄꯨꯇꯤ ꯀꯃꯤꯁꯅꯔ ꯊꯧꯕꯥꯜ ꯑꯍꯟꯊꯦꯝ ꯁꯨꯕꯥꯁꯅ ꯑꯩꯈꯣꯏꯒꯤ ꯄꯥꯎꯃꯤꯗ ꯐꯣꯡꯗꯣꯛꯈꯤꯕꯗ, ꯂꯥꯛꯂꯤꯕ ꯄꯦꯇ꯭ꯔꯤꯌꯣꯠꯁ ꯗꯦ ꯑꯃꯁꯨꯡ ꯏꯟꯗꯤꯄꯦꯟꯗꯦꯟꯁ ꯗꯦꯒꯤ ꯃꯥꯡꯑꯣꯏꯅꯅ ꯁꯣꯁꯤꯌꯦꯜ ꯁꯥꯔꯚꯤꯁꯀꯤ ꯊꯧꯔꯝ ꯑꯁꯤ ꯄꯥꯡꯊꯣꯛꯄꯅꯤ꯫ ꯃꯁꯤꯒꯤ ꯃꯔꯨꯑꯣꯏꯕ ꯄꯥꯟꯗꯝꯗꯤ ꯂꯥꯛꯂꯤꯕ ꯑꯥꯒꯁ 13 ꯑꯃꯁꯨꯡ 15ꯗ ꯄꯥꯡꯊꯣꯛꯀꯗꯧꯔꯤꯕ ꯄꯦꯇ꯭ꯔꯤꯌꯣꯠꯁ ꯗꯦ ꯑꯃꯁꯨꯡ ꯏꯟꯗꯤꯄꯦꯟꯗꯦꯟꯁ ꯗꯦꯒꯤ ꯃꯥꯡꯑꯣꯏꯅꯅ DC complex ꯑꯁꯤ ꯂꯨ ꯅꯥꯟꯅ ꯊꯝꯅꯕꯒꯤ ꯄꯥꯟꯗꯝꯗ ꯄꯥꯡꯊꯣꯛꯄꯅꯤ ꯍꯥꯏꯕ ꯋꯥꯐꯝ ꯊꯝꯂꯝꯈꯤ꯫ ꯉꯁꯤꯒꯤ ꯁꯣꯁꯤꯌꯦꯜ ꯁꯥꯔꯚꯤꯁꯀꯤ ꯊꯧꯔꯝ ꯑꯗꯨꯗ ꯑꯦꯗꯤꯁꯅꯦꯜ ꯗꯤꯄꯨꯇꯤ ꯀꯃꯤꯁꯅꯔ ꯊꯧꯕꯥꯜ B ꯂꯣꯀꯦꯁꯣꯔ ꯁꯔꯃ, DC ꯀꯝꯄ꯭ꯂꯦꯛꯁꯇ ꯂꯩꯔꯤꯕ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯁ꯭ꯇꯥꯐꯁꯤꯡꯁꯨ ꯁꯔꯨꯛ ꯌꯥꯈꯤ꯫ ꯅꯣꯡꯃꯒꯤ ꯑꯣꯏꯕ Sensitization Program on Palliative Care Services in Manipur ꯍꯥꯏꯕ ꯊꯧꯔꯝ ꯑꯃ ꯉꯁꯤ State NCD Cell, National Health Mission ꯑꯃꯗꯤ Directorate of Health Services Manipur ꯑꯅꯤꯅ ꯁꯤꯟꯗꯨꯅ ꯅꯥꯒꯥꯃꯄꯥꯟꯗ ꯂꯩꯕ ꯍꯣꯇꯦꯜ ꯁꯉꯥꯏꯗ ꯄꯥꯡꯊꯣꯛꯈ꯭ꯔꯦ꯫ ꯅꯦꯁꯅꯦꯜ ꯍꯦꯜꯊ ꯃꯤꯁꯟ ꯃꯅꯤꯄꯨꯔꯒꯤ ꯁ꯭ꯇꯦꯠ ꯃꯤꯁꯟ ꯗꯥꯏꯔꯦꯛꯇꯔ ꯗꯥꯛꯇꯔ ꯁꯣꯃꯔꯖꯤꯠ ꯅꯤꯉꯣꯝꯕꯝ, ꯗꯥꯏꯔꯦꯛꯇꯔ ꯍꯦꯜꯊ ꯁꯔꯚꯤꯁꯦꯁ ꯃꯅꯤꯄꯨꯔꯒꯤ additional director medical care doctor ꯂꯜꯊꯔꯤ ꯃꯥꯔ ꯑꯃꯗꯤ Institute of Palliative Medicine Calicut and World Health Organization Collaborating Centreꯒꯤ director doctor Suresh ꯀꯨꯃꯥꯔꯁꯨ ꯊꯧꯔꯝ ꯑꯗꯨꯗ ꯁꯔꯨꯛ ꯌꯥꯈꯤ꯫ ꯊꯧꯔꯝꯒ ꯃꯔꯤ ꯂꯩꯅꯅ ꯁ꯭ꯇꯦꯠ ꯃꯤꯁꯟ ꯗꯥꯏꯔꯦꯛꯇꯔ ꯗꯥꯛꯇꯔ ꯁꯣꯃꯔꯖꯤꯠ ꯅꯤꯉꯣꯝꯕꯝꯅ ꯃꯇꯝ ꯀꯨꯏꯅꯗꯒꯤ ꯅꯥꯗꯨꯅ ꯂꯥꯛꯂꯕ ꯑꯅꯥꯕꯁꯤꯡꯅ ꯁꯤꯕ ꯃꯇꯝꯗ ꯋꯥꯅ ꯁꯤꯔꯤꯕ ꯑꯗꯨ ꯈꯔꯗ ꯑꯣꯏꯔꯕꯁꯨ ꯍꯟꯊꯅꯕ ꯑꯃꯗꯤ ꯅꯨꯡꯉꯥꯏꯅ ꯁꯤꯖꯅꯕ ꯍꯥꯏꯕꯒꯤ ꯋꯥꯈꯜꯂꯣꯟꯗ ꯑꯅꯥꯕꯁꯤꯡꯕꯨ ꯐꯖꯅ ꯀꯦꯌꯔ ꯂꯧꯕꯤꯕ ꯃꯊꯧ ꯇꯥꯏ ꯍꯥꯏꯅ ꯐꯣꯡꯗꯣꯛꯈꯤ꯫ ꯏꯟꯗꯤꯌꯥ ꯂꯩꯉꯥꯛꯀꯤ Care of Elderly and Palliative Care ꯍꯥꯏꯕ ꯊꯧꯔꯝ ꯑꯗꯨꯒꯤ ꯃꯈꯥꯗ ꯉꯁꯤꯒꯤ Sensitization Program on Palliative Care Services ꯑꯁꯤ ꯄꯥꯡꯊꯣꯛꯄꯅꯤ ꯑꯃꯗꯤ ꯃꯤꯌꯥꯝꯅ ꯁꯧꯒꯠꯄꯤꯗꯨꯅ ꯑꯁꯤꯒꯨꯝꯕ ꯊꯧꯔꯝꯗ ꯁꯔꯨꯛ ꯌꯥꯕꯤꯅꯕꯁꯨ ꯃꯍꯥꯛꯅ ꯐꯣꯡꯗꯣꯛꯈꯤ꯫ ꯃꯅꯤꯄꯨꯔ ꯑꯁꯤ ꯍꯧꯖꯤꯛ ꯆꯥꯎꯈꯠꯄꯒꯤ ꯂꯝꯖꯦꯜꯗ ꯌꯥꯡꯅ ꯆꯠꯂꯤꯕ ꯁ꯭ꯇꯦꯠ ꯑꯃꯅꯤ꯫ ꯆꯥꯎꯈꯠꯄꯒꯤ ꯂꯝꯕꯤ ꯑꯍꯨꯝ ꯍꯥꯏꯕꯗꯤ ꯔꯦꯜꯋꯦꯁ, ꯑꯦꯌꯔꯋꯦꯁ, ꯍꯥꯏꯋꯦꯁ ꯁ꯭ꯇꯦꯠ ꯑꯁꯤꯗ ꯂꯣꯏꯅ ꯂꯩꯔꯛꯂꯕꯅꯤ꯫ ꯉꯁꯤꯗꯒꯤ ꯆꯍꯤ 15-20ꯒꯤ ꯃꯇꯨꯡꯗ ꯁ꯭ꯇꯦꯠ ꯑꯁꯤ ꯑꯗꯨꯛꯀꯤ ꯃꯇꯤꯛ ꯆꯥꯎꯈꯠꯄ ꯁ꯭ꯇꯦꯠ ꯑꯃꯗꯤ ꯑꯣꯏꯔꯒꯅꯤ꯫ ꯃꯔꯝ ꯑꯁꯤꯅ ꯆꯥꯎꯈꯠꯅꯕꯒꯤ ꯃꯔꯨꯑꯣꯏꯕ ꯁꯣꯔꯁ ꯑꯣꯏꯒꯗꯧꯔꯤꯕ ꯃꯍꯩꯔꯣꯏꯁꯤꯡꯕꯨ ꯃꯇꯤꯛ ꯆꯥꯕ ꯃꯍꯩ ꯃꯁꯤꯡ ꯄꯤꯕ ꯑꯃꯗꯤ ꯗ꯭ꯔꯒꯁꯀꯤ ꯁꯥꯐꯨꯗꯒꯤ ꯂꯥꯞꯅ ꯂꯩꯅꯕ ꯃꯍꯩꯔꯣꯏꯁꯤꯡꯅ ꯗꯦꯗꯤꯀꯦꯁꯟ ꯑꯃꯒ ꯂꯣꯏꯅꯅ ꯍꯣꯠꯅꯕ ꯃꯊꯧ ꯇꯥꯏ ꯍꯥꯏꯅ IPR minister doctor ꯁꯥꯄꯝ ꯔꯟꯖꯟꯅ ꯐꯣꯡꯗꯣꯛꯈ꯭ꯔꯦ꯫ ꯉꯁꯤ ꯌꯨꯅꯥꯀꯣ ꯁ꯭ꯀꯨꯜꯅ ꯁꯤꯟꯗꯨꯅ ꯃꯩꯇ꯭ꯔꯝꯗ ꯂꯩꯕ ꯁ꯭ꯀꯨꯜ ꯑꯁꯤꯒꯤ ꯔꯤꯐꯦꯛꯇꯔꯤ ꯍꯣꯜꯗ ꯄꯥꯡꯊꯣꯛꯄ ꯗꯦꯂꯤ ꯅ꯭ꯌꯨꯁꯄꯦꯄꯔ ꯑꯣꯏꯔꯤꯕ ꯁꯅꯥ ꯂꯩꯕꯥꯛꯒꯤ ꯃꯦꯟ ꯑꯣꯐꯤꯁ ꯕꯤꯜꯗꯤꯡ ꯑꯃꯗꯤ ꯑꯦꯗꯚꯥꯟꯁ ꯄ꯭ꯔꯤꯟꯇꯔꯁꯀꯤ ꯐꯥꯎꯟꯗꯦꯁꯟ ꯁ꯭ꯇꯣꯟ ꯂꯦꯌꯤꯡ ꯁꯦꯔꯦꯃꯣꯅꯤ ꯑꯃꯗꯤ Annual UNACO School Meritorious Award 2022 ꯌꯦꯟꯊꯣꯛꯄꯒꯤ ꯊꯧꯔꯝꯒ ꯃꯔꯤ ꯂꯩꯅꯅ ꯃꯍꯥꯛꯅ ꯋꯥꯐꯝꯁꯤꯡ ꯑꯁꯤ ꯐꯣꯡꯗꯣꯛꯈꯤꯕꯅꯤ꯫ ꯃꯤꯅꯤꯁꯇꯔꯅ ꯃꯈꯥ ꯇꯥꯗꯨꯅ ꯍꯥꯏꯈꯤꯕꯗ, ꯂꯝꯗꯝ ꯑꯁꯤꯗ ꯁ꯭ꯀꯨꯜ ꯃꯌꯥꯝ ꯑꯃ ꯂꯩ, ꯑꯗꯨꯕꯨ ꯌꯨꯅꯥꯀꯣ ꯑꯁꯤ ꯕꯦꯁ ꯁ꯭ꯀꯨꯜꯁꯤꯡꯒꯤ ꯃꯅꯨꯡꯗ ꯑꯃꯅꯤ꯫ ꯑꯩꯈꯣꯏꯅ ꯍꯧꯖꯤꯛ ꯑꯣꯏꯔꯤꯕ ꯐꯤꯕꯝ ꯑꯁꯤꯗꯒꯤ ꯍꯦꯟꯅ ꯑꯐꯕ ꯃꯥꯏꯀꯩꯔꯣꯝꯗ ꯆꯦꯟꯖ ꯇꯧꯕꯁꯤ ꯃꯤꯄꯨꯝ ꯈꯨꯗꯤꯡꯃꯛ ꯂꯣꯏꯅ ꯄꯥꯝꯅꯩ꯫ ꯑꯁꯤꯒꯨꯝꯕ ꯀꯌꯥ ꯑꯁꯤꯒꯤ ꯑꯃꯠꯇ ꯉꯥꯏꯔꯕ ꯄꯥꯝꯕꯩꯗꯤ ꯕꯦꯁ ꯏꯖꯨꯀꯦꯁꯟ ꯄꯤꯕꯅꯤ꯫ ꯑꯣꯖꯥꯒꯤ ꯊꯕꯛꯇꯤ ꯁꯥꯇ꯭ꯔꯁꯤꯡꯕꯨ ꯂꯝꯕꯤ ꯇꯥꯛꯄꯅꯤ ꯑꯃꯗꯤ ꯑꯆꯨꯝꯕ ꯂꯝꯕꯤꯒꯤ ꯊꯣꯡ ꯍꯥꯡꯕꯤꯕꯅꯤ꯫ ꯁꯥꯇ꯭ꯔꯁꯤꯡꯅ ꯍꯦꯟꯅ ꯗꯦꯗꯤꯀꯦꯁꯟꯒ ꯂꯣꯏꯅꯅ ꯍꯣꯠꯅꯔꯕ ꯃꯇꯝꯗ ꯃꯥꯏ ꯄꯥꯛꯀꯗꯧꯔꯤꯕꯅꯤ꯫ ꯏꯖꯨꯀꯦꯁꯟ ꯌꯥꯎꯗ꯭ꯔꯒꯗꯤ ꯑꯐꯕ ꯐ꯭ꯌꯨꯆꯔ ꯑꯃ ꯄ꯭ꯔꯤꯄꯦꯌꯔ ꯇꯧꯕ ꯉꯝꯂꯣꯏ꯫ ꯑꯩꯈꯣꯏꯒꯤ ꯁꯣꯟꯗꯨꯅ ꯂꯩꯔꯤꯕ ꯃꯦꯟꯇꯦꯂꯤꯇꯤ ꯑꯁꯤ ꯆꯤꯡꯈꯠꯃꯤꯟꯅꯅꯕ ꯍꯣꯠꯅꯃꯤꯟꯅꯕ ꯃꯊꯧ ꯇꯥꯏ꯫ ꯑꯉꯥꯡ ꯑꯃ ꯑꯅꯤꯅ ꯃꯥꯔꯛ ꯋꯥꯡꯅ ꯐꯪꯂꯒ ꯑꯇꯩꯅ ꯗ꯭ꯔꯒꯇ ꯂꯥꯏꯆꯨꯔꯒ ꯂꯩꯔꯒꯗꯤ ꯀꯔꯤꯁꯨ ꯀꯥꯟꯅꯐꯝ ꯂꯩꯔꯣꯏ꯫ ꯗ꯭ꯔꯒ ꯆꯥꯕ ꯍꯥꯏꯕꯁꯤ ꯚꯥꯏꯔꯁ ꯃꯈꯜ ꯑꯃꯅꯤ꯫ ꯍꯤꯔꯝ ꯑꯃꯗꯤ ꯇꯥꯟꯖꯥ ꯈꯨꯗꯤꯡꯃꯛꯇ ꯂꯧꯁꯤꯡ ꯇꯥꯗꯨꯅ ꯗ꯭ꯔꯒꯀꯤ ꯂꯝꯕꯤꯗꯒꯤꯁꯨ ꯅꯥꯊꯩꯗꯨꯅ ꯆꯠꯅꯕ ꯍꯣꯠꯅꯒꯗꯕꯅꯤ ꯍꯥꯏꯅ ꯐꯣꯡꯗꯣꯛꯈꯤ꯫ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯑꯦꯟ ꯂꯣꯀꯦꯟꯗ꯭ꯔ ꯁꯤꯡ, ꯌꯨꯅꯥꯀꯣ ꯁ꯭ꯀꯨꯜꯒꯤ ꯗꯤꯔꯦꯛꯇꯔ ꯑꯔꯨꯞ ꯀꯨꯃꯥꯔ ꯃꯨꯈ꯭ꯌꯣꯄꯥꯙ꯭ꯌꯥꯏ ꯑꯃꯗꯤ ꯌꯨꯅꯥꯀꯣ ꯁ꯭ꯀꯨꯜꯒꯤ ꯆꯦꯌꯔꯃꯦꯟ ꯅꯤꯉꯣꯝꯕꯝ ꯏꯔꯥꯕꯟꯇ ꯁꯤꯡꯍꯁꯨ ꯁꯔꯨꯛ ꯌꯥꯈꯤꯕꯒ ꯂꯣꯏꯅꯅ ꯀ꯭ꯂꯥꯁ 10 ꯑꯃꯗꯤ 12 ꯑꯦꯛꯖꯥꯝꯗ ꯆꯥꯗ 60ꯒꯤ ꯃꯊꯛꯇ ꯐꯪꯂꯛꯈ꯭ꯔꯕ ꯃꯍꯩꯔꯣꯏ ꯄꯨꯟꯅ 95ꯗ ꯑꯦꯅꯨꯋꯦꯜ ꯏꯅꯥꯛꯀꯣ ꯁ꯭ꯀꯨꯜ ꯃꯦꯔꯤꯇꯣꯔꯤꯌꯁ ꯑꯦꯋꯥꯔꯗꯁꯤꯡꯁꯨ ꯈꯨꯠꯁꯤꯟꯅꯈꯤ꯫ ꯑꯗꯨꯅꯕꯨ ꯍꯥꯏꯅꯩ, education is the most powerful weapon where you can change the world. ꯑꯗꯨꯒꯤꯗꯃꯛꯇꯅꯤ ꯃꯃꯥ ꯃꯄꯥ ꯑꯣꯏꯕ ꯃꯌꯥꯝꯅ ꯑꯉꯥꯡꯁꯤꯡ ꯁ꯭ꯀꯨꯜꯁ ꯐꯖꯅ ꯆꯠꯅꯅꯕ, ꯂꯥꯏꯔꯤꯛ ꯊꯋꯥꯏ ꯌꯥꯝꯅ ꯌꯥꯎꯅ ꯇꯝꯅꯅꯕ, ꯃꯁꯥ ꯃꯁꯥꯅ ꯑꯣꯏꯅꯤꯡꯕ ꯄ꯭ꯔꯣꯐꯦꯁꯟꯗꯣ ꯑꯗꯨ ꯑꯣꯏꯅꯅꯕꯒꯤꯗꯃꯛꯇ ꯇꯨꯝꯕ ꯆꯥꯕ ꯈꯪꯗꯉꯩ ꯑꯌꯨꯛꯀꯤ ꯄꯨꯡ 4ꯗ ꯇ꯭ꯌꯨꯁꯟꯒꯤ ꯑꯣꯏꯔꯣ, ꯁ꯭ꯀꯨꯜ ꯆꯠꯄꯗ ꯃꯇꯝ ꯆꯥꯅ ꯌꯧꯅꯅꯕꯒꯤꯗꯃꯛꯇ, ꯗꯤꯁꯤꯄ꯭ꯂꯤꯟ ꯂꯩꯅꯅꯕꯒꯤꯗꯃꯛꯇ, ꯁꯤꯒꯤ ꯃꯌꯥꯝꯁꯤꯅꯦ ꯑꯩꯈꯣꯏ ꯑꯦꯖꯨꯀꯦꯁꯟꯒꯤꯁꯤꯗ ꯑꯩꯈꯣꯏ ꯆꯦꯌꯔꯃꯦꯟꯒꯤ ꯋꯥꯈꯜꯂꯣꯟꯗ ꯑꯦꯖꯨꯀꯦꯁꯟ ꯁꯦꯛꯇꯔꯁꯤ ꯏꯝꯄ꯭ꯔꯨꯚꯃꯦꯟ ꯑꯃ꯫ ꯀ꯭ꯂꯥꯁ 10ꯒꯤ ꯑꯣꯏꯒꯦꯔꯥ, ꯀ꯭ꯂꯥꯁ 12ꯀꯤ ꯑꯣꯏꯒꯦꯔꯥ, ꯃꯣꯏꯔꯥꯡ ACꯒꯤ ꯃꯅꯨꯡꯗ ꯂꯩꯕ ꯒꯚꯔꯟꯃꯦꯟꯠ ꯁ꯭ꯀꯨꯜꯗꯒꯤ ꯂꯥꯛꯀꯗꯧꯔꯤꯕ ꯕꯣꯁꯦꯝ ꯑꯃꯗꯤ ꯀꯣꯁꯦꯝꯅ ꯂꯧꯕ ꯑꯦꯛꯖꯥꯃꯤꯅꯦꯁꯟꯗ 20ꯁꯨꯕ ꯄꯣꯖꯤꯁꯟ ꯐꯥꯎꯕꯒꯤ ꯃꯅꯨꯡꯗ ꯃꯍꯩꯔꯣꯏ ꯌꯥꯎꯍꯟꯕ ꯉꯝꯕ ꯒꯚꯔꯟꯃꯦꯟꯠ ꯁ꯭ꯀꯨꯜ ꯑꯗꯨꯗ ꯂꯨꯄꯥ ꯂꯥꯈ 1ꯒꯤ ꯃꯅꯥ ꯄꯤꯔꯒꯅꯤ ꯍꯥꯏꯅ ꯃꯣꯏꯔꯥꯡ ACꯒꯤ MLA ꯊꯣꯉꯥꯝ ꯁꯥꯟꯇꯤꯅ ꯐꯣꯡꯗꯣꯛꯈ꯭ꯔꯦ꯫ ꯋꯥꯐꯝ ꯑꯁꯤ ꯉꯁꯤ ꯃꯣꯏꯔꯥꯡ ꯀꯦꯟꯗ꯭ꯔ ꯄ꯭ꯔꯣꯒ꯭ꯔꯦꯁꯤꯚ ꯐ꯭ꯔꯟꯠꯅ ꯁꯤꯜꯂꯒ MLAꯅ ꯁ꯭ꯄꯣꯟꯁꯔ ꯇꯧꯗꯨꯅ ꯄꯥꯡꯊꯣꯛꯄ ꯃꯔꯤꯁꯨꯕ ꯌꯨꯔꯤ ꯃꯦꯔꯤꯇꯣꯔꯤꯌꯁ ꯁ꯭ꯇꯨꯗꯦꯟꯠꯁ ꯑꯦꯋꯥꯔꯗ 2022 ꯄꯤꯕꯒꯤ ꯊꯧꯔꯝꯒ ꯃꯔꯤ ꯂꯩꯅꯅ MLAꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏꯈꯤꯕꯗ, ꯒꯚꯔꯟꯃꯦꯟꯠ ꯁ꯭ꯀꯨꯜ ꯈꯛꯇ ꯅꯠꯇꯅ AC ꯑꯁꯤꯒꯤ ꯃꯅꯨꯡꯗ ꯂꯩꯕ ꯄ꯭ꯔꯥꯏꯚꯦꯠ ꯁ꯭ꯀꯨꯜ ꯑꯣꯏꯔꯒꯅ ꯂꯨꯄꯥ 30,000 ꯄꯤꯒꯅꯤ꯫ ꯍꯥꯟꯅ ꯃꯃꯥꯡꯗ ꯒꯚꯔꯟꯃꯦꯟꯠ ꯁ꯭ꯀꯨꯜꯗ ꯂꯨꯄꯥ 50,000 ꯄꯤꯒꯅꯤ ꯂꯥꯎꯊꯣꯛꯈꯤꯕꯅꯤ, ꯑꯗꯨꯕꯨ ꯍꯟꯗꯛ ꯃꯍꯩꯔꯣꯏ ꯑꯃꯠꯇ 20ꯁꯨꯕ ꯄꯣꯖꯤꯁꯟ ꯐꯥꯎꯕꯒꯤ ꯃꯅꯨꯡꯗ ꯌꯥꯎꯔꯛꯇ꯭ꯔꯦ꯫ ꯑꯗꯨꯅ ꯒꯚꯔꯟꯃꯦꯟꯠ ꯁ꯭ꯀꯨꯜꯒꯤ ꯑꯣꯖꯥꯁꯤꯡ ꯑꯃꯗꯤ ꯃꯍꯩꯔꯣꯏꯁꯤꯡꯅ ꯍꯟꯗꯛꯇꯤ ꯊꯋꯥꯏ ꯌꯥꯎꯅ ꯍꯣꯠꯅꯕꯤꯌꯨ, ꯂꯨꯄꯥ ꯂꯥꯈ 1ꯒꯤ ꯃꯅꯥ ꯂꯧꯕꯤꯌꯨ꯫ ꯍꯧꯖꯤꯛꯀꯤ ꯃꯇꯝꯗ ꯏꯟꯈꯠꯂꯛꯂꯤꯕ ꯅꯍꯥꯔꯣꯜ ꯃꯍꯩꯔꯣꯏꯁꯤꯡꯗ ꯈ꯭ꯋꯥꯏꯗꯒꯤ ꯁꯥꯊꯤꯕ ꯂꯥꯏꯅꯥ ꯑꯃ ꯑꯣꯏꯔꯛꯂꯤꯕ ꯀꯣꯚꯤꯗ ꯂꯥꯏꯅꯥꯗꯒꯤꯁꯨ ꯍꯦꯟꯅ ꯁꯥꯊꯤꯕ ꯃꯍꯩꯔꯣꯏ ꯑꯃꯗꯤ ꯇꯨꯡꯒꯤ ꯌꯨꯝꯕꯤ ꯑꯣꯏꯒꯗꯧꯔꯤꯕ ꯅꯍꯥꯔꯣꯜꯁꯤꯡꯗ ꯅꯥꯔꯤꯕ ꯗ꯭ꯔꯒꯀꯤ ꯂꯥꯏꯅꯥ ꯑꯁꯤ ꯒꯥꯔꯖꯤꯌꯟ ꯌꯥꯎꯅ ꯊꯤꯡꯕꯒꯤ ꯃꯇꯝ ꯑꯣꯏꯔꯦ꯫ ꯃꯅꯤꯄꯨꯔꯒꯤ CMꯅꯁꯨ ꯁ꯭ꯀꯨꯜ ꯐꯒꯠꯍꯟꯁꯤ ꯍꯥꯏꯕ ꯃꯤꯁꯟ ꯍꯧꯗꯣꯛꯇꯨꯅ ꯒꯚꯔꯟꯃꯦꯟꯠ ꯁ꯭ꯀꯨꯜꯒꯤ ꯐꯤꯕꯝ ꯍꯥꯟꯅꯗꯒꯤ ꯍꯦꯟꯅ ꯐꯒꯠꯂꯛꯂꯤ꯫ ꯍꯤꯔꯝꯁꯤꯗ ꯚꯥꯔꯠꯀꯤ ꯄ꯭ꯔꯥꯏꯝ ꯃꯤꯅꯤꯁꯇꯔꯅꯁꯨ ꯍꯦꯟꯅ ꯄꯨꯛꯅꯤꯡ ꯊꯧꯒꯠꯂꯛꯂꯤ꯫ ꯉꯁꯤꯒꯤ ꯊꯧꯔꯝ ꯑꯗꯨꯗ ꯆꯍꯤ ꯑꯁꯤꯒꯤ ꯑꯣꯏꯅ 10 ꯑꯃꯗꯤ 12ꯀꯤ ꯑꯦꯛꯖꯥꯝꯗ ꯒꯚꯔꯟꯃꯦꯟꯠ ꯁ꯭ꯀꯨꯜꯗꯒꯤ ꯆꯥꯗ 75 ꯑꯃꯗꯤ ꯄ꯭ꯔꯥꯏꯚꯦꯠ ꯁ꯭ꯀꯨꯜꯗꯒꯤ ꯆꯥꯗ 80ꯒꯤ ꯃꯊꯛꯇ ꯃꯥꯏ ꯄꯥꯛꯂꯕ ꯃꯣꯏꯔꯥꯡ ACꯒꯤ ꯁ꯭ꯀꯨꯜꯗ ꯇꯝꯕ ꯃꯍꯩꯔꯣꯏ ꯂꯣꯏꯅꯅ ꯃꯣꯏꯔꯥꯡ ACꯒꯤ ꯃꯅꯨꯡꯗ ꯂꯩꯕ ꯃꯍꯩꯔꯣꯏ ꯄꯨꯟꯅ 101ꯗ ꯁꯥꯔꯇꯤꯐꯤꯀꯦꯠ, ꯗꯤꯛꯁꯅꯔꯤ ꯑꯃꯗꯤ ꯁꯦꯜꯒꯤ ꯃꯅꯥ ꯄꯤꯗꯨꯅ ꯃꯍꯩꯔꯣꯏꯁꯤꯡꯕꯨ ꯄꯨꯛꯅꯤꯡ ꯊꯧꯒꯠꯈꯤ꯫ ꯊꯧꯔꯝ ꯑꯗꯨꯗ ꯃꯣꯏꯔꯥꯡ ꯀꯦꯟꯗ꯭ꯔ ꯄ꯭ꯔꯣꯒ꯭ꯔꯦꯁꯤꯚ ꯐ꯭ꯔꯟꯠꯀꯤ ꯄ꯭ꯔꯁꯤꯗꯦꯟꯠ L Gopal, ꯍꯥꯟꯅꯒꯤ ꯃꯣꯏꯔꯥꯡ ꯀꯣꯂꯦꯖꯀꯤ ꯄ꯭ꯔꯤꯟꯁꯤꯄꯥꯜ ꯁꯔꯠꯆꯟꯗ꯭ꯔ ꯑꯃꯗꯤ ꯍꯥꯟꯅꯒꯤ ICAR ꯁꯤꯂꯣꯡꯒꯤ ꯁꯥꯏꯟꯇꯤꯁ ꯗꯥꯛꯇꯔ Th ꯒ꯭ꯔꯣꯕꯤꯗꯨꯁꯨ ꯁꯔꯨꯛ ꯌꯥꯈꯤ꯫ ꯂꯤꯛꯃꯥꯕꯝ ꯔꯥꯙꯦ ꯗꯦꯕꯤ ꯇ꯭ꯔꯁ ꯂꯝꯗꯤꯡꯅ ꯊꯧꯕꯥꯜ ꯗꯤꯁꯇ꯭ꯔꯤꯛꯀꯤ ꯃꯤꯊꯣꯏ ꯃꯤꯍꯦꯟꯕ ꯃꯍꯩꯔꯣꯏꯁꯤꯡꯗ ꯆꯍꯤ ꯈꯨꯗꯤꯡꯒꯤ ꯄꯤꯗꯨꯅ ꯂꯥꯛꯄ ꯑꯦꯋꯥꯔꯗ ꯆꯍꯤ ꯑꯁꯤꯒꯤ ꯑꯣꯏꯅꯁꯨ ꯉꯁꯤ 24ꯁꯨꯕ ꯃꯦꯔꯤꯇꯣꯔꯤꯌꯁ ꯑꯦꯋꯥꯔꯗ ꯌꯦꯟꯊꯣꯛꯄꯒꯤ ꯊꯧꯔꯝ ꯑꯃ ꯄ꯭ꯔꯣꯒ꯭ꯔꯦꯁꯤꯚ ꯏꯪꯂꯤꯁ ꯁ꯭ꯀꯨꯜ ꯂꯝꯗꯤꯡꯒꯤ ꯀꯝꯄ꯭ꯂꯦꯛꯁꯇ ꯄꯥꯡꯊꯣꯛꯈ꯭ꯔꯦ꯫ ꯊꯧꯕꯥꯜ ꯗꯤꯁꯇ꯭ꯔꯤꯛꯀꯤ ꯑꯣꯏꯅ HSLC ꯑꯦꯛꯖꯥꯝꯗ ꯃꯀꯣꯛ ꯃꯊꯪ ꯇꯥꯔꯛꯂꯕ ꯃꯍꯩꯔꯣꯏꯁꯤꯡꯗ ꯄꯤꯕ ꯔꯥꯙꯦ ꯗꯦꯕꯤ ꯃꯦꯔꯤꯇꯣꯔꯤꯌꯁ ꯑꯦꯋꯥꯔꯗ ꯑꯃꯁꯨꯡ Y ꯕꯣꯀꯨꯜ ꯑꯉꯥꯡ ꯄꯦꯝꯃ ꯃꯍꯩꯔꯣꯏ ꯃꯅꯥ ꯂꯥꯟꯊꯣꯛꯄꯒꯤ ꯊꯧꯔꯝ ꯑꯗꯨꯗ ꯈꯥꯉꯕꯣꯛ ACꯒꯤ MLA O ꯁꯨꯔꯖꯀꯨꯃꯥꯔ, L Radhe Devi ꯇ꯭ꯔꯁꯀꯤ ꯆꯦꯌꯔꯃꯦꯟ B ꯅꯕꯀꯦꯁꯣꯔ ꯁꯔꯃ, MPSCꯒꯤ ꯐꯣꯔꯃꯔ ꯃꯦꯝꯕꯔ L ꯃꯅꯥꯎ ꯑꯃꯁꯨꯡ ꯁ꯭ꯂꯣꯞꯂꯦꯟ ꯄꯕ꯭ꯂꯤꯛ ꯁ꯭ꯀꯨꯜ ꯈꯣꯡꯖꯣꯝꯒꯤ ꯐꯥꯎꯟꯗꯔ ꯄ꯭ꯔꯤꯟꯁꯤꯄꯥꯜ N ꯕꯥꯕꯨꯂꯤꯟ ꯃꯩꯇꯩꯅ ꯑꯊꯣꯏꯕ ꯃꯤꯊꯨꯡ, ꯊꯧꯔꯝ ꯃꯄꯨ ꯑꯃꯁꯨꯡ ꯑꯈꯟꯅꯕ ꯃꯤꯊꯨꯡ ꯑꯣꯏꯅ ꯁꯔꯨꯛ ꯌꯥꯈꯤ꯫ ꯊꯧꯔꯝ ꯑꯗꯨꯗ Board of Secondary Education Manipur, ꯕꯣꯁꯦꯝꯅ ꯂꯧꯕ HSLC exam 2022ꯗ ꯊꯧꯕꯥꯜ ꯗꯤꯁꯇ꯭ꯔꯤꯛꯀꯤ ꯑꯣꯏꯅ ꯑꯍꯥꯟꯕ ꯇꯥꯔꯛꯈ꯭ꯔꯕ ꯑꯗꯨꯒ ꯃꯅꯤꯄꯨꯔ ꯄꯨꯝꯕꯒꯤ ꯑꯣꯏꯅ 13ꯁꯨꯕ ꯄꯣꯖꯤꯁꯟ ꯇꯥꯔꯛꯈ꯭ꯔꯕ ꯃꯍꯩꯔꯣꯏ ꯃꯦꯃꯣꯔꯤꯌꯦꯜ ꯃꯣꯗꯦꯜ ꯑꯦꯀꯥꯗꯃꯤ ꯌꯥꯏꯔꯤꯄꯣꯛꯀꯤ ꯁꯅꯥꯕꯝ ꯌꯥꯏꯈꯣꯝꯕ ꯃꯩꯇꯩ, ꯊꯧꯕꯥꯜ ꯗꯤꯁꯇ꯭ꯔꯤꯛꯀꯤ ꯑꯅꯤꯁꯨꯕ ꯇꯥꯔꯛꯈ꯭ꯔꯕ ꯑꯗꯨꯒ ꯃꯅꯤꯄꯨꯔ ꯄꯨꯝꯕꯒꯤ ꯑꯣꯏꯅ 15ꯁꯨꯕ ꯄꯣꯖꯤꯁꯟ ꯇꯥꯔꯛꯈ꯭ꯔꯕ ꯈꯣꯝꯗꯣꯟ ꯑꯦꯖꯨꯀꯦꯁꯅꯦꯜ ꯕ꯭ꯂꯨꯃꯤꯡ ꯏꯟꯁꯇꯤꯇ꯭ꯌꯨꯠ ꯆꯔꯥꯡꯄꯥꯠꯀꯤ ꯃꯍꯩꯔꯣꯏ ꯆꯅꯝ ꯁꯅꯥꯃꯆꯥ ꯗꯦꯕꯤ ꯑꯃꯁꯨꯡ ꯊꯧꯕꯥꯜ ꯗꯤꯁꯇ꯭ꯔꯤꯛꯀꯤ ꯑꯍꯨꯝꯁꯨꯕ ꯇꯥꯔꯛꯈ꯭ꯔꯕ ꯑꯗꯨꯒ ꯃꯅꯤꯄꯨꯔ ꯄꯨꯝꯕꯒꯤ ꯑꯣꯏꯅ 16ꯁꯨꯕ ꯄꯣꯖꯤꯁꯟ ꯇꯥꯔꯛꯈ꯭ꯔꯕ ꯃꯦꯃꯣꯔꯤꯌꯦꯜ ꯃꯣꯗꯦꯜ ꯑꯦꯀꯥꯗꯃꯤ ꯌꯥꯏꯔꯤꯄꯣꯛꯀꯤ ꯃꯍꯩꯔꯣꯏ ꯀꯩꯁꯥꯝ ꯁꯉꯩꯉꯝꯕ ꯃꯩꯇꯩꯗ ꯔꯥꯙꯦ ꯗꯦꯕꯤ ꯃꯦꯔꯤꯇꯣꯔꯤꯌꯁ ꯑꯦꯋꯥꯔꯗ 2022 ꯈꯨꯠꯁꯤꯟꯅꯗꯨꯅ ꯄꯨꯛꯅꯤꯡ ꯊꯧꯒꯠꯈꯤ꯫ ꯊꯧꯔꯝꯒꯤ ꯁꯔꯨꯛ ꯑꯃ ꯑꯣꯏꯅ HSLC exam 2022ꯗ ꯄ꯭ꯔꯣꯒ꯭ꯔꯦꯁꯤꯚ ꯏꯪꯂꯤꯁ ꯁ꯭ꯀꯨꯜ ꯂꯝꯗꯤꯡꯒꯤ ꯑꯣꯏꯅ ꯃꯀꯣꯛ ꯃꯊꯪ ꯇꯥꯔꯛꯈ꯭ꯔꯕ ꯃꯍꯩꯔꯣꯏ ꯑꯍꯨꯝꯗꯁꯨ ꯁ꯭ꯀꯨꯜ ꯑꯁꯤꯒꯤ ꯐꯥꯎꯟꯗꯔ ꯄ꯭ꯔꯁꯤꯗꯦꯟꯠꯁꯨ ꯑꯣꯏꯔꯤꯕ ꯌꯦꯟꯗ꯭ꯔꯦꯝꯕꯝ ꯊꯦꯝꯕꯣꯏꯅ ꯀꯠꯆꯕ Y ꯕꯣꯀꯨꯜ ꯑꯉꯥꯡ ꯄꯦꯝꯃ ꯃꯍꯩꯔꯣꯏ ꯃꯅꯥ ꯄꯤꯗꯨꯅ ꯄꯨꯛꯅꯤꯡ ꯊꯧꯒꯠꯈꯤ꯫ ꯂꯥꯛꯂꯤꯕ ꯑꯥꯒꯁ 13ꯗ ꯄꯥꯡꯊꯣꯛꯀꯗꯧꯔꯤꯕ ꯃꯅꯤꯄꯨꯔꯒꯤ ꯂꯩꯕꯥꯛ ꯅꯤꯡꯕ ꯑꯊꯧꯕꯁꯤꯡꯒꯤ ꯅꯨꯃꯤꯠꯀ ꯃꯔꯤ ꯂꯩꯅꯅ ꯈꯥ ꯃꯅꯤꯄꯨꯔ ꯀꯣꯂꯦꯖꯒꯤ ꯏꯟꯇꯔꯅꯦꯜ ꯀ꯭ꯋꯥꯂꯤꯇꯤ ꯑꯦꯁꯨꯔꯦꯟꯁ ꯁꯦꯜꯅ ꯁꯤꯟ ꯂꯥꯡꯗꯨꯅ ꯀꯣꯂꯦꯖ ꯑꯁꯤꯒꯤ ꯃꯍꯩꯔꯣꯏꯁꯤꯡꯒꯤ ꯑꯣꯏꯕ ꯁꯩꯔꯦꯡ ꯊꯤꯕ ꯆꯥꯡꯗꯝꯅꯕ ꯑꯃꯗꯤ ꯑꯦꯛꯁꯇꯦꯝꯄꯣꯔ ꯑꯣꯐ ꯁ꯭ꯄꯤꯆ ꯆꯥꯡꯗꯝꯅꯕ ꯄꯥꯡꯊꯣꯛꯂꯒꯅꯤ ꯍꯥꯏꯅ ꯁꯦꯜ ꯑꯁꯤꯒꯤ ꯀꯣꯑꯣꯔꯗꯤꯅꯦꯇꯔ KSS ꯖꯣꯏꯀꯨꯃꯥꯔꯅ ꯁꯍꯤ ꯇꯧꯗꯨꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯄꯥꯡꯊꯣꯛꯀꯗꯧꯔꯤꯕ ꯆꯥꯡꯗꯝꯅꯕ ꯑꯁꯤ ꯀꯣꯂꯦꯖ ꯑꯁꯤꯒꯤ ꯑꯈꯟꯅꯕ ꯕꯦꯁ ꯄ꯭ꯔꯦꯛꯇꯤꯁ ꯑꯃ ꯑꯣꯏꯔꯤꯕ ꯄꯕ꯭ꯂꯤꯛ ꯀꯟꯇ꯭ꯔꯤꯕ꯭ꯌꯨꯁꯟ ꯁꯦꯔꯤꯁꯀꯤ ꯑꯅꯤꯔꯛꯁꯨꯕ ꯁꯔꯨꯛ ꯑꯃ ꯑꯣꯏꯅ Commissioner of Income Tax, Government of India, New Delhi, Naorem ꯕꯦꯅꯤꯇꯥ IRSꯅ sponsor ꯇꯧꯔꯛꯄꯅꯤ꯫ ꯁꯦꯔꯤꯁ ꯑꯁꯤꯒꯤ ꯑꯍꯥꯟꯕ ꯁꯔꯨꯛꯅ ꯌꯥꯝꯕꯦꯝ ꯐꯔꯅꯤꯆꯔ ꯀꯛꯆꯤꯡꯒꯤ ꯄ꯭ꯔꯣꯄꯥꯏꯇꯔ ꯌꯥꯝꯕꯦꯝ ꯁꯩꯇꯅ ꯁ꯭ꯄꯣꯟꯁꯔ ꯑꯣꯏꯕꯤꯗꯨꯅ 2021ꯗ ꯄꯨꯊꯣꯛꯈ꯭ꯔꯦ ꯑꯃꯗꯤ ꯁꯦꯔꯤꯁ ꯑꯁꯤꯒꯤ ꯊꯕꯛ ꯊꯧꯔꯝꯁꯤꯡ ꯆꯍꯤ ꯈꯨꯗꯤꯡꯒꯤ ꯂꯦꯞꯄ ꯂꯩꯇꯅ ꯄꯥꯡꯊꯣꯛꯀꯅꯤ ꯍꯥꯏꯅ ꯆꯦꯔꯣꯜ ꯑꯁꯤꯅ ꯃꯈꯥ ꯇꯥꯅ ꯍꯥꯏꯔꯤ꯫ ꯄꯥꯡꯊꯣꯛꯀꯗꯧꯔꯤꯕ ꯆꯥꯡꯗꯝꯅꯕ ꯑꯁꯤꯒ ꯂꯣꯏꯅꯅ ꯆꯠꯂꯤꯕ ꯆꯍꯤ ꯑꯁꯤꯒꯤ ꯖꯨꯂꯥꯏ 15ꯗ "Regional Patriotism Threatens the Unity of India" ꯍꯥꯏꯕ ꯇꯣꯄꯤꯛꯇ ꯄꯥꯡꯊꯣꯛꯈꯤꯕ ꯗꯤꯕꯦꯇꯤꯡ ꯀꯝꯄꯤꯇꯤꯁꯟ ꯑꯃꯗꯤ ꯖꯨꯂꯥꯏ 18ꯗ "ꯅꯦꯁꯅꯦꯜ ꯏꯟꯇꯤꯒ꯭ꯔꯦꯁꯟ ꯑꯦꯟ ꯄꯦꯇ꯭ꯔꯤꯑꯣꯇꯤꯖꯝ" ꯍꯥꯏꯕꯁꯤꯗ ꯌꯨꯝꯐꯝ ꯑꯣꯏꯗꯨꯅ ꯀꯣꯂꯦꯖ ꯑꯁꯤꯅ ꯌꯨꯝꯕꯨ ꯑꯣꯏꯗꯨꯅ ꯄꯥꯡꯊꯣꯛꯈꯤꯕ ꯀꯛꯆꯤꯡ ꯗꯤꯁꯇ꯭ꯔꯤꯛ ꯑꯃꯗꯤ ꯆꯥꯟꯗꯦꯜ ꯗꯤꯁꯇ꯭ꯔꯤꯛꯀꯤ ꯒꯚꯔꯟꯃꯦꯟꯠ ꯑꯃꯗꯤ ꯒꯚꯔꯟꯃꯦꯟꯠ ꯑꯦꯗꯦꯗ ꯀꯣꯂꯦꯖꯁꯤꯡꯒꯤ ꯃꯍꯩꯔꯣꯏꯁꯤꯡꯒꯤ ꯑꯣꯏꯕ ꯆꯥꯡꯗꯝꯅꯕ ꯑꯗꯨꯗ ꯃꯀꯣꯛ ꯃꯊꯪ ꯇꯥꯔꯛꯈ꯭ꯔꯕꯁꯤꯡꯗ ꯃꯅꯥ ꯃꯊꯨꯝ ꯑꯃꯗꯤ ꯁꯥꯔꯇꯤꯐꯤꯀꯦꯠ ꯅꯥꯟꯊꯣꯛꯇꯨꯅ ꯈꯨꯠꯁꯤꯟꯅꯕꯒꯤ ꯊꯧꯔꯝꯁꯨ ꯄꯥꯡꯊꯣꯛꯂꯒꯅꯤ꯫ ꯍꯤꯔꯝꯁꯤꯒ ꯃꯔꯤ ꯂꯩꯅꯅ ꯃꯍꯩꯔꯣꯏꯁꯤꯡꯅ ꯃꯇꯝ ꯆꯥꯅ ꯂꯥꯛꯄꯤꯗꯨꯅ ꯊꯧꯔꯝ ꯄꯔꯦꯡꯁꯤꯡ ꯑꯁꯤꯕꯨ ꯃꯄꯨꯡ ꯐꯥꯅ ꯁꯔꯨꯛ ꯌꯥꯕꯤꯅꯕ ꯆꯦꯔꯣꯜ ꯑꯁꯤꯅ ꯃꯈꯥ ꯇꯥꯅ ꯈꯪꯍꯜꯂꯛꯂꯤ꯫ ꯉꯔꯥꯡ ꯅꯨꯡꯊꯤꯜ ꯄꯨꯡ 4ꯔꯣꯝ ꯇꯥꯕꯗ ꯂꯩꯉꯥꯡꯇꯥꯕꯤ VDF outpost team ꯑꯃꯗꯤ ꯀꯨꯝꯕꯤ ꯄꯨꯂꯤꯁ ꯁ꯭ꯇꯦꯁꯟꯒꯤ ꯑꯄꯨꯟꯕ ꯀꯥꯡꯕꯨꯅ ꯃꯤꯑꯣꯏ ꯑꯅꯤꯗꯒꯤ ꯕ꯭ꯔꯥꯎꯟ ꯁꯨꯒꯔ ꯒ꯭ꯔꯥꯝ 597 ꯐꯥꯒꯠꯈ꯭ꯔꯦ꯫ ꯂꯩꯉꯥꯛꯅ ꯄꯥꯏꯈꯠꯂꯤꯕ ꯋꯥꯔ ꯑꯣꯟ ꯗ꯭ꯔꯒꯁ 2.0ꯒꯤ ꯃꯅꯨꯡ ꯆꯟꯅ ꯍꯥꯏꯔꯤꯕ ꯀꯝꯕꯥꯏꯟ ꯇꯤꯝ ꯑꯁꯤꯅ ꯅꯄꯠ ꯊꯣꯡꯈꯣꯡꯗ ꯑꯆꯠ ꯑꯋꯣꯛꯁꯤꯡ ꯆꯦꯛ ꯇꯧꯕꯒꯤ ꯊꯕꯛ ꯆꯠꯊꯕꯗ ꯌꯥꯃꯥ FZ ꯅꯝꯕꯔꯅ MNO 1U 5838 ꯑꯃꯗ ꯃꯤꯑꯣꯏ ꯑꯅꯤ ꯁꯨꯒꯨꯅꯨꯔꯣꯝꯗꯒꯤ ꯅꯄꯠꯂꯣꯝꯗ ꯇꯝꯅ ꯆꯤꯡꯅꯕ ꯃꯑꯣꯡꯗ ꯒꯥꯔꯤ ꯊꯧꯔꯛꯄꯗꯒꯤ ꯈꯥꯝꯂꯒ ꯚꯦꯔꯤꯐꯤꯀꯦꯁꯟ ꯆꯠꯊꯈꯤ꯫ ꯃꯗꯨꯗ ꯃꯤꯑꯣꯏ ꯑꯅꯤ ꯑꯗꯨꯗꯒꯤ ꯑꯃꯅ ꯃꯪꯃꯤꯟꯂꯦꯟ ꯖꯧ, ꯆꯍꯤ 19, ꯑꯄꯣꯛꯄ ꯊꯝꯄꯥꯎꯖꯧ T, Zion village, ꯁꯖꯤꯛ ꯇꯝꯄꯥꯛ, PO PS ꯆꯥꯄꯤꯀꯥꯔꯣꯡ, ꯆꯥꯟꯗꯦꯜ ꯗꯤꯁꯇ꯭ꯔꯤꯛ, ꯑꯗꯨꯒ ꯑꯇꯣꯞꯄ ꯑꯃꯅ ꯁꯩꯈꯣꯡꯉꯝ ꯕꯥꯏꯇꯦ, ꯆꯍꯤ 20, ꯑꯄꯣꯛꯄ ꯊꯣꯡꯈꯣꯂꯨꯟ ꯕꯥꯏꯇꯦ, ꯃꯣꯔꯉꯥꯠ ꯚꯤꯂꯦꯖ, PO PS ꯆꯥꯄꯤꯀꯥꯔꯣꯡ, ꯆꯥꯟꯗꯦꯜ ꯗꯤꯁꯇ꯭ꯔꯤꯛꯇꯒꯤꯅꯤ ꯍꯥꯏꯕ ꯈꯪꯕ ꯉꯝꯈꯤ꯫ ꯂꯣꯏꯅꯅ ꯃꯪꯃꯤꯟꯂꯦꯟ ꯖꯧꯅ ꯄꯨꯔꯛꯄ ꯈꯥꯎꯗꯒꯤ ꯁꯥꯄꯣꯟ ꯀꯦꯞ 42ꯗ ꯍꯥꯞꯂꯝꯕ ꯕ꯭ꯔꯥꯎꯟ ꯁꯨꯒꯔ ꯒ꯭ꯔꯥꯝ 597ꯁꯨ ꯐꯥꯒꯠꯈꯤ꯫ ꯐꯥꯔꯕ ꯃꯤꯑꯣꯏ ꯑꯃꯗꯤ ꯃꯤꯑꯣꯏ ꯑꯅꯤ ꯑꯃꯒꯤ ꯃꯊꯛꯇ ꯀꯦꯁ ꯑꯃ ꯀꯨꯝꯕꯤ ꯄꯨꯂꯤꯁ ꯁ꯭ꯇꯦꯁꯟꯗ ꯔꯦꯖꯤꯁꯇꯥꯔ ꯇꯧꯈ꯭ꯔꯦ ꯍꯥꯏꯔꯤ꯫ ꯁꯦꯟꯇꯔꯒꯤ ꯐꯥꯔꯝ ꯂꯣꯁꯤꯡꯕꯨ ꯌꯥꯅꯤꯡꯗꯕ ꯐꯣꯡꯗꯣꯛꯄ ꯃꯅꯨꯡꯗ ꯂꯩꯈꯤꯗ꯭ꯔꯕ ꯄꯟꯖꯥꯕꯀꯤ ꯃꯤꯑꯣꯏ 789ꯒꯤ ꯏꯃꯨꯡ ꯃꯅꯨꯡꯁꯤꯡꯗ ꯄꯟꯖꯥꯕ ꯒꯣꯔꯃꯦꯟꯅ ꯂꯨꯄꯥ ꯂꯥꯈ 5 5ꯒꯤ ꯐꯥꯏꯅꯥꯟꯁꯤꯌꯦꯜ ꯑꯦꯁꯤꯁꯇꯦꯟꯁ ꯄꯤꯅꯅꯕ ꯄ꯭ꯔꯣꯁꯦꯁ ꯂꯣꯏꯔꯦ ꯍꯥꯏꯅ ꯁ꯭ꯇꯦꯠ ꯑꯗꯨꯒꯤ ꯆꯤꯐ ꯃꯤꯅꯤꯁꯇꯔ ꯚꯒꯋꯥꯟ ꯃꯟꯅ ꯍꯥꯏꯈ꯭ꯔꯦ꯫ ꯁꯦꯟꯐꯝꯁꯤꯡ ꯄꯤꯅꯕꯒꯤꯗꯃꯛ ꯂꯨꯄꯥ ꯀ꯭ꯔꯣꯔ 3,955 ꯆꯪꯒꯅꯤ꯫ ꯂꯧꯃꯤꯁꯤꯡ ꯑꯃꯗꯤ ꯃꯈꯣꯏꯒꯤ ꯏꯃꯨꯡ ꯃꯅꯨꯡꯁꯤꯡꯕꯨ ꯉꯥꯛꯄꯤ ꯁꯦꯟꯕꯤꯕ ꯍꯥꯏꯕꯁꯤ ꯁ꯭ꯇꯦꯠ ꯒꯣꯔꯃꯦꯟꯒꯤ ꯗꯥꯏꯇꯅꯤ ꯍꯥꯏꯅꯁꯨ ꯃꯍꯥꯛꯅ ꯐꯣꯡꯗꯣꯛꯈꯤ꯫ ꯆꯤꯐ ꯃꯤꯅꯤꯁꯇꯔ ꯃꯟꯅ ꯃꯈꯥ ꯇꯥꯅ ꯍꯥꯏꯈꯤꯕꯗ, ꯃꯈꯣꯏꯅ ꯇꯧꯒꯅꯤ ꯍꯥꯏꯅ ꯋꯥꯁꯛꯈꯤꯕꯁꯤꯡ ꯑꯗꯨ ꯁꯣꯏꯗꯅ ꯇꯧꯒꯅꯤ꯫ ꯂꯧꯃꯤꯁꯤꯡꯅ ꯋꯥꯔꯤꯕ ꯑꯁꯤ ꯌꯦꯡꯂꯒ ꯂꯧ ꯊꯥꯕ ꯌꯥꯗꯕꯁꯤꯡꯒꯤꯗꯃꯛꯇ ꯑꯣꯜꯇꯔꯅꯦꯇꯤꯚ ꯀ꯭ꯔꯣꯞ ꯑꯣꯏꯅ ꯑꯁꯪꯕ ꯆꯅꯥ ꯄꯤꯅꯅꯕ ꯒꯣꯔꯃꯦꯟꯅ ꯊꯧꯔꯥꯡ ꯇꯧꯔꯦ꯫ ꯆꯅꯥ ꯑꯗꯨ ꯃꯤꯅꯤꯃꯝ ꯁꯄꯣꯔꯠ ꯄ꯭ꯔꯥꯏꯁꯇ ꯂꯩꯕ ꯌꯥꯒꯅꯤ ꯍꯥꯏꯔꯤ꯫ ꯐꯧ ꯊꯥꯅꯤꯡꯕ ꯂꯧꯃꯤꯁꯤꯡꯗꯁꯨ ꯁ꯭ꯇꯦꯠ ꯒꯣꯔꯃꯦꯟꯅ ꯁꯦꯜꯒꯤ ꯃꯇꯦꯡ ꯄꯤꯈ꯭ꯔꯦ ꯍꯥꯏꯈꯤ꯫ ꯎꯠꯇꯔ ꯄ꯭ꯔꯗꯦꯁꯀꯤ ꯕꯅꯥꯔꯁꯤꯗ ꯇꯦꯇꯨ ꯌꯦꯛꯂꯨꯔꯕ ꯃꯇꯨꯡꯗ ꯃꯤꯑꯣꯏ ꯑꯅꯤ HIV positive ꯑꯣꯏꯕ ꯊꯦꯡꯅꯈ꯭ꯔꯦ ꯍꯥꯏꯅ ꯄꯟꯗꯤꯠ ꯗꯤꯟꯗꯌꯥꯜ ꯎꯄꯥꯙ꯭ꯌꯥꯌ ꯍꯣꯁꯄꯤꯇꯥꯜꯒꯤ ꯗꯥꯛꯇꯔ ꯄ꯭ꯔꯤꯇꯤ ꯑꯒꯔꯋꯥꯜꯅ ꯐꯣꯡꯗꯣꯛꯈ꯭ꯔꯦ꯫ ꯃꯍꯥꯛꯅ ꯍꯥꯏꯈꯤꯕꯗ, ꯌꯥꯝꯅ ꯆꯦꯛꯁꯤꯟꯅ ꯌꯦꯡꯂꯕ ꯃꯇꯨꯡꯗ ꯃꯤꯑꯣꯏ ꯃꯌꯥꯝ ꯑꯃꯗꯤ ꯇꯦꯇꯨ ꯌꯦꯛꯂꯨꯔꯕ ꯃꯇꯨꯡꯗ HIV positive ꯑꯣꯏꯔꯛꯄ ꯊꯦꯡꯅꯩ꯫ ꯃꯈꯥ ꯇꯥꯅ ꯊꯤꯖꯤꯟꯕꯒꯤ ꯊꯕꯛ ꯆꯠꯊꯔꯤ꯫ ꯃꯁꯥ ꯉꯝꯂꯛꯈꯤꯗꯕ ꯃꯤꯑꯣꯏ 14ꯒꯤ ꯃꯅꯨꯡꯗ ꯕꯔꯥꯒꯥꯎꯟꯗꯒꯤ ꯆꯍꯤ 20 ꯁꯨꯔꯕ ꯅꯍꯥ ꯑꯃ ꯑꯃꯁꯨꯡ ꯅꯒꯃꯥꯗꯒꯤ ꯆꯍꯤ 27 ꯁꯨꯔꯕꯤ ꯅꯨꯄꯤ ꯑꯃ ꯌꯥꯎꯔꯤ꯫ ꯇꯦꯁ ꯃꯌꯥꯝ ꯑꯃ ꯇꯧꯔꯕ ꯃꯇꯨꯡꯗ ꯃꯈꯣꯏ ꯄꯨꯝꯅꯃꯛ HIV positive ꯑꯣꯏꯔꯝꯈꯤ꯫ ꯍꯥꯏꯔꯤꯕ ꯃꯤꯑꯣꯏꯁꯤꯡ HIV positive ꯑꯣꯏꯔꯕ ꯃꯤꯑꯣꯏꯁꯤꯡꯒ ꯁꯦꯛꯁꯨꯑꯦꯜ ꯀꯟꯇꯦꯛ ꯂꯩꯅꯔꯨꯕ ꯅꯠꯇꯦ꯫ ꯃꯤꯑꯣꯏ ꯑꯃꯈꯛꯇꯗꯒꯤ ꯃꯈꯣꯏ ꯇꯦꯇꯨꯗ ꯂꯧꯅꯈꯤꯕꯅꯤ ꯍꯥꯏꯕ ꯈꯪꯂꯛꯈꯤ꯫ ꯗꯥꯛꯇꯔ ꯑꯒꯔꯋꯥꯜꯅ ꯃꯈꯥ ꯇꯥꯅ ꯍꯥꯏꯈꯤꯕꯗ, ꯇꯦꯇꯨ ꯌꯦꯛꯅꯕꯒꯤ ꯌꯦꯇꯨꯝ ꯃꯃꯜ ꯌꯥꯝꯅ ꯇꯥꯡꯕꯅ ꯃꯔꯝ ꯑꯣꯏꯗꯨꯅ ꯁꯦꯜ ꯇꯤꯡꯗꯅꯕ ꯌꯦꯇꯨꯝ ꯑꯃꯈꯛꯇꯅ ꯃꯈꯣꯏꯁꯤꯡꯗꯨ ꯇꯦꯇꯨ ꯌꯦꯛꯈꯤꯕꯅꯤ꯫ ꯇꯦꯇꯨ ꯌꯦꯛꯇ꯭ꯔꯤꯉꯩꯗ ꯌꯦꯇꯨꯝ ꯑꯗꯨ ꯆꯦꯛ ꯇꯧꯒꯗꯕꯅꯤ ꯍꯥꯏꯈꯤ꯫ ꯇꯦꯇꯨ ꯌꯦꯛꯄ ꯑꯁꯤ ꯅꯍꯥꯔꯣꯜꯁꯤꯡꯅ ꯄꯥꯝꯅꯕ ꯑꯥꯔꯠ ꯑꯃ ꯑꯣꯏꯕꯅꯤꯅ ꯌꯥꯝꯅ ꯆꯦꯛꯁꯤꯟꯕ ꯗꯔꯀꯥꯔ ꯑꯣꯏ ꯍꯥꯏꯕ ꯋꯥꯐꯝꯁꯨ ꯗꯥꯛꯇꯔ ꯑꯒꯔꯋꯥꯜꯅ ꯃꯈꯥ ꯇꯥꯅ ꯐꯣꯡꯗꯣꯛꯈꯤ꯫ ꯁꯥꯟꯅꯕꯒꯤ ꯄꯥꯎꯗ, ꯏꯪꯂꯦꯟꯒꯤ ꯕꯤꯔꯃꯤꯡꯍꯝꯗ ꯆꯠꯊꯔꯤꯕ ꯀꯃꯟꯋꯦꯜꯊ ꯒꯦꯝꯁꯀꯤ 9ꯅꯤꯁꯨꯕ ꯅꯨꯃꯤꯠꯇ ꯏꯟꯗꯤꯌꯥꯅ ꯁꯤꯜꯚꯔ ꯃꯦꯗꯜ ꯑꯅꯤ ꯑꯃꯁꯨ ꯐꯪꯕ ꯉꯝꯈ꯭ꯔꯦ꯫ ꯋꯤꯃꯦꯟꯁ 10,000 ꯃꯤꯇꯔ ꯔꯦꯁ ꯋꯥꯛꯇ ꯄ꯭ꯔꯤꯌꯥꯡꯀꯥ ꯒꯣꯁ꯭ꯋꯥꯃꯤꯅ ꯃꯤꯅꯤꯠ 49ꯒ ꯁꯦꯀꯦꯟ 38ꯗ ꯂꯝꯊꯨꯡꯐꯝ ꯌꯧꯕ ꯉꯝꯗꯨꯅ ꯁꯤꯜꯚꯔ ꯃꯦꯗꯜ ꯐꯪꯕ ꯉꯝꯈꯤꯕꯅꯤ꯫ ꯑꯕꯤꯅꯥꯁ ꯁꯦꯕꯜꯅ ꯃꯦꯟꯁ 3,000 ꯃꯤꯇꯔ ꯁ꯭ꯇꯤꯄꯜꯆꯦꯁꯗ ꯁꯤꯜꯚꯔ ꯃꯦꯗꯜ ꯂꯧꯕ ꯉꯝꯈ꯭ꯔꯦ꯫ ꯑꯃꯔꯣꯝꯗ ꯏꯟꯗꯤꯌꯥꯒꯤ ꯁꯠꯂꯔ ꯄꯤ ꯚꯤ ꯁꯤꯟꯙꯨ ꯋꯤꯃꯦꯟꯁ ꯁꯤꯡꯒꯜꯁꯇ ꯃꯂꯦꯁꯤꯌꯥꯒꯤ ꯖꯤꯟ ꯋꯦ ꯒꯣꯕꯨ 19-21, 21-14, 21-18ꯗ ꯃꯥꯏꯊꯤꯕ ꯄꯤꯗꯨꯅ ꯀꯃꯟꯋꯦꯜꯊ ꯒꯦꯝꯁꯀꯤ ꯁꯦꯃꯤꯐꯥꯏꯅꯦꯜ ꯌꯧꯕ ꯉꯝꯈ꯭ꯔꯦ꯫ ꯆꯠꯊꯔꯤꯕ ꯒꯦꯝ ꯑꯁꯤꯗ ꯏꯟꯗꯤꯌꯥꯅ ꯍꯧꯖꯤꯛ ꯐꯥꯎꯕꯗ ꯒꯣꯜꯗ ꯃꯥꯄꯟ, ꯁꯤꯜꯚꯔ 10, ꯕ꯭ꯔꯣꯟꯖ ꯃꯥꯄꯟ ꯐꯪꯗꯨꯅ ꯃꯉꯥꯁꯨꯕ ꯄꯣꯖꯤꯁꯟꯗ ꯂꯩꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃ ꯄꯤꯖꯔꯤ꯫ 77ꯁꯨꯕ ꯍꯤꯔꯣꯁꯤꯃꯥ ꯗꯦ 2022 ꯊꯧꯔꯝ ꯄꯥꯡꯊꯣꯛꯈ꯭ꯔꯦ꯫ ꯀꯦ.ꯑꯦꯁ.ꯑꯦꯁ. ꯅꯤꯔꯖꯅ ꯁꯦꯅꯤꯌꯔ ꯃꯤꯁꯇꯔ ꯀꯛꯆꯤꯡ ꯑꯃꯁꯨꯡ ꯋꯥꯏ. ꯖꯨꯄꯤꯇꯔꯅ ꯖꯨꯅꯤꯌꯔ ꯃꯤꯁꯇꯔ ꯀꯛꯆꯤꯡꯒꯤ ꯇꯥꯏꯇꯜ ꯂꯧꯈ꯭ꯔꯦ꯫ Sensitization Program on Palliative Care Service in Manipur ꯍꯥꯏꯕ ꯊꯧꯔꯝ ꯑꯃ ꯄꯥꯡꯊꯣꯛꯈ꯭ꯔꯦ꯫ ꯂꯣꯏꯅꯅ ꯎꯠꯇꯔ ꯄ꯭ꯔꯗꯦꯁꯇ ꯇꯦꯇꯨ ꯌꯦꯛꯂꯨꯕ ꯃꯤꯑꯣꯏ ꯑꯅꯤ HIV positive ꯑꯣꯏꯕ ꯊꯦꯡꯅꯈ꯭ꯔꯦ꯫ ꯉꯁꯤꯒꯤꯗꯤ ꯏꯃꯦꯖ ꯄꯥꯎꯗꯝ ꯁꯟꯗꯣꯛꯆꯕ ꯃꯇꯥꯡ ꯑꯁꯤ ꯂꯣꯏꯖꯔꯦ꯫ ꯃꯤꯌꯥꯝꯕꯨ ꯑꯃꯨꯛ ꯍꯟꯅ ꯈꯨꯔꯨꯝꯖꯔꯤ꯫